ꯑꯍꯥꯟꯕꯃꯛꯇꯗ ꯃꯌꯥꯝ ꯄꯨꯝꯅꯃꯛꯄꯨ ꯈꯨꯔꯨꯝꯖꯔꯤ. ꯏꯃꯥꯅ ꯂꯤꯕ ꯋꯥꯔꯤꯗꯣ ꯅꯤꯡꯁꯤꯡꯉꯛꯄꯒꯤꯅꯤ ꯑꯩꯅ ꯃꯌꯥꯝꯗ ꯂꯤꯊꯣꯛꯆꯔꯛꯀꯗꯣꯏꯁꯦ. ꯑꯩꯅ ꯀꯩꯒꯨꯝꯕ ꯑꯔꯥꯍꯧ ꯀꯌꯥ ꯌꯥꯎꯔꯁꯨ ꯃꯌꯥꯝꯅ ꯉꯥꯛꯄꯤꯌꯨ, ꯑꯩꯕꯨ ꯅꯨꯡꯁꯤꯕꯤꯌꯨ. ꯁꯤꯅꯤ ꯋꯥꯔꯤꯁꯦ. ꯊꯥꯏꯅ ꯃꯃꯥꯡꯉꯩꯗ ꯂꯨꯈꯥꯕꯤ ꯑꯃ ꯂꯩꯔꯝꯃꯤ. ꯂꯨꯈꯥꯕꯤ ꯑꯃ ꯂꯩꯔꯝꯕꯗꯣ ꯅꯣꯡꯃꯗꯤ ꯁꯥꯃꯨ ꯃꯌꯥꯝꯁꯦ ꯂꯥꯛꯑꯦꯕ. ꯁꯥꯃꯨ ꯃꯌꯥꯝꯁꯦ ꯂꯥꯛꯄꯁꯤꯗ ꯃꯌꯥꯝꯗꯒꯤ ꯏꯆꯥꯎ ꯆꯥꯎꯕ ꯁꯥꯃꯨ ꯑꯉꯧꯕ ꯅꯤꯡꯊꯧꯅꯦꯕ. ꯃꯌꯥꯝꯗꯒꯤ ꯃꯥ ꯏꯍꯦꯟ ꯍꯦꯟꯕ ꯁꯥꯃꯨ ꯃꯌꯥꯝꯗꯒꯤ ꯅꯤꯡꯊꯧꯅꯦꯕ. ꯑꯗꯒꯤ ꯂꯨꯈꯥꯕꯤꯁꯤꯒꯤ ꯃꯌꯨꯝꯗ ꯆꯪꯉꯛꯑꯦ ꯁꯥꯃꯨ ꯑꯉꯧꯕꯁꯦ. ꯁꯥꯃꯨ ꯑꯉꯧꯕꯁꯦ ꯂꯨꯈꯥꯕꯤꯁꯤꯒꯤ ꯃꯌꯨꯝꯒꯤ ꯁꯨꯃꯥꯡ ꯃꯇꯣꯟꯗꯨꯗ ꯃꯊꯤ ꯐꯥꯏꯖꯤꯜꯂꯝꯃꯦꯕ. ꯑꯗꯒꯤ ꯂꯨꯈꯥꯕꯤꯁꯤꯅ ꯍꯪꯒꯥꯝ ꯄꯥꯝꯕꯤ ꯑꯣꯏꯅ ꯍꯧꯔꯛꯑꯦꯕ. ꯍꯪꯒꯥꯝ ꯄꯥꯝꯕꯤꯗꯣ ꯁꯨꯝ ꯆꯥꯎꯔꯗꯅ ꯂꯦꯛ ꯂꯥꯎꯒꯤ ꯃꯀꯥꯗ ꯁꯨꯝ ꯄꯥꯗꯅ ꯍꯧꯔꯛꯑꯦ. ꯑꯗꯩ ꯅꯣꯡꯃꯗꯤ ꯂꯨꯈꯥꯕꯤꯁꯤꯅ ꯁꯤ ꯃꯐꯝꯁꯦ ꯁꯥꯃꯨ ꯑꯉꯧꯕꯅ ꯃꯊꯤ ꯐꯥꯏꯖꯜꯂꯝꯕꯗꯨꯅꯤꯅꯦ, ꯍꯪꯒꯥꯝ ꯄꯥꯝꯕꯤ ꯑꯃ ꯍꯧꯔꯦ, ꯏꯟꯊꯣꯛꯅ ꯐꯖꯔꯦꯗꯀꯣ ꯍꯪꯒꯥꯝꯁꯦ, ꯉꯁꯤꯗꯤ ꯆꯥꯗꯨꯝ ꯆꯥꯊꯣꯛꯀꯦꯗ ꯍꯥꯏꯔꯒ ꯃꯥꯅ ꯏꯔꯨꯖ ꯀꯥꯔꯒ ꯏꯁꯥ ꯍꯪꯒꯥꯝ ꯄꯥꯝꯕꯤ ꯁꯨꯝ ꯄꯥꯛꯄꯗꯣ ꯃꯥꯅ ꯄꯦꯛ ꯊꯦꯛꯑꯒ ꯃꯥꯅ ꯍꯪꯒꯥꯝꯁꯦ ꯊꯣꯡꯉꯒ ꯆꯥꯊꯣꯛꯑꯦꯕ. ꯍꯧꯖꯤꯛꯀꯤ ꯂꯨꯈꯥꯕꯤꯁꯤ ꯑꯗꯨ ꯍꯦꯛ ꯆꯥꯔꯨꯕꯗꯒꯤ ꯃꯥꯁꯦ ꯃꯆꯥ ꯅꯨꯄꯤ ꯑꯃ ꯄꯣꯛꯑꯦꯕ. ꯑꯗꯩ ꯈꯔ ꯂꯩꯔ ꯃꯆꯥ ꯅꯨꯄꯤ ꯑꯃ ꯄꯣꯛꯑꯦ. ꯑꯗꯒꯤ ꯑꯉꯥꯡꯁꯦ ꯈꯔ ꯆꯥꯎꯔꯛꯄꯗꯒꯤ ꯂꯥꯏꯔꯤꯛ ꯇꯝꯕ ꯆꯠꯂꯦꯕ. ꯂꯥꯏꯔꯤꯛ ꯇꯝꯕ ꯆꯠꯄ ꯑꯗꯨꯗꯒꯤ ꯃꯥꯁꯤ ꯀꯃꯥꯏꯅ ꯇꯧꯏ ꯍꯥꯏꯕꯗ ꯃꯃꯥꯟꯅꯕ ꯃꯌꯥꯝꯁꯤꯅ ꯅꯄꯥ ꯌꯥꯎꯗꯕꯒꯤ ꯃꯆꯥ ꯍꯥꯏ. ꯃꯥꯁꯦ ꯃꯌꯥꯝꯁꯤꯅ ꯃꯣꯏ ꯂꯥꯏꯔꯤꯛ ꯇꯝꯕ ꯃꯌꯥꯝꯁꯤꯅ ꯃꯥꯁꯤ ꯀꯞꯄꯦꯕ. ꯃꯥꯅ ꯃꯆꯥ ꯑꯩ ꯏꯄꯥ ꯂꯩ, ꯅꯪ ꯅꯄꯥ ꯂꯩꯁꯨ ꯂꯩꯇꯅ ꯍꯥꯏ. ꯃꯌꯥꯝꯁꯤꯅ ꯍꯥꯏ. ꯑꯗꯩ ꯃꯌꯥꯝꯁꯤꯅ ꯅꯄꯥ ꯂꯩꯇꯕꯩ ꯃꯆꯥꯅ ꯃꯌꯥꯝꯁꯤꯅ ꯂꯛꯅꯔꯦ. ꯌꯥ ꯂꯛꯅꯔꯦ. ꯅꯄꯥ ꯌꯥꯎꯗꯕꯩ ꯃꯆꯥ, ꯅꯄꯥ ꯌꯥꯎꯗꯕꯩ ꯃꯆꯥ. ꯃꯥꯁꯤ ꯍꯦꯛꯇ ꯀꯞꯅꯤꯡ ꯂꯥꯎꯅꯤꯡ ꯇꯧꯔꯤꯅꯤ. ꯃꯥꯁꯤ ꯑꯩ ꯏꯄꯥ ꯂꯩ ꯍꯥꯏꯗꯅ ꯃꯥꯅ ꯍꯥꯏꯌꯦ. ꯑꯗꯒꯤ ꯑꯃꯅꯁꯨ ꯂꯛꯅꯔꯦ, ꯅꯄꯥ ꯌꯥꯎꯗꯕꯩ ꯃꯆꯥ, ꯃꯄꯥ ꯌꯥꯎꯗꯕꯩ ꯃꯆꯥ, ꯅꯪ ꯅꯄꯥꯗꯤ ꯀꯗꯥꯏꯅꯣ, ꯅꯄꯥꯁꯨ ꯂꯩꯇꯕꯩ ꯃꯆꯥ. ꯃꯌꯥꯝꯁꯤꯅ ꯌꯥ ꯇꯧꯔꯒ ꯂꯛꯅꯔꯦ ꯃꯉꯣꯟꯗ. ꯑꯗꯩ ꯂꯛꯅꯕꯁꯤꯗ ꯃꯥꯁꯦ ꯅꯣꯡꯃꯗꯤ ꯁꯨꯝ ꯂꯛꯅꯔ ꯃꯥ ꯆꯠ ꯈꯨꯗꯤꯡꯒꯤ ꯁꯨꯝ ꯇꯧꯗꯅ ꯃꯥꯁꯦ ꯀꯞꯅꯤꯡ ꯂꯥꯎꯅꯤꯡ ꯇꯧꯗꯅ ꯁꯨم ꯍꯜꯂꯛꯄꯗꯨꯅꯤꯗ. ꯑꯗꯩ ꯅꯣꯡꯃꯗꯤ ꯃꯥꯅ ꯁꯥꯎꯅꯤꯡꯃꯟꯈꯗꯅ ꯏꯀꯥꯏ ꯅꯨꯡꯁꯤꯁꯦ ꯆꯥꯎꯁꯜꯂꯛꯑꯕꯅꯤꯅ ꯏꯀꯥꯏꯕꯁꯨ ꯅꯨꯡꯁꯤꯕꯁꯨ ꯃꯄꯨꯛꯅꯤꯡꯗꯣ ꯌꯥꯝꯅ ꯅꯨꯡꯉꯥꯏꯇ꯭ꯔꯦꯕ. ꯃꯃꯤꯠꯇꯩ ꯃꯄꯤꯁꯦ ꯑꯣꯔꯣ ꯇꯥꯔꯒ ꯃꯥꯁꯦ ꯍꯜꯂꯛꯑꯦꯕ. ꯑꯗ ꯃꯃꯥꯁꯤꯅ ꯏꯃꯥꯒꯤ ꯏꯕꯦꯝꯃ ꯂꯥꯡꯂꯦꯟ ꯊꯣꯏꯕꯤ, ꯅꯪꯕꯨ ꯀꯩꯗꯧꯔꯒꯦꯅꯦ ꯏꯆꯥꯕꯨ ꯀꯞꯄꯛꯏꯗꯨꯕꯣ ꯍꯥꯏꯌꯦ ꯃꯥꯅ. ꯑꯗꯒꯤ ꯃꯥꯁꯦ ꯈꯨꯝꯗꯦ. ꯂꯥꯛꯑꯣ ꯆꯥꯛ ꯂꯣꯏꯔꯦ, ꯆꯥꯔꯣ ꯂꯥꯛꯑꯣꯅꯦ, ꯏꯆꯥꯕꯨ ꯀꯩꯗꯧꯔꯒꯦꯅꯦ, ꯅꯪ ꯅꯊ꯭ꯋꯥꯏ ꯑꯗꯨꯝ ꯅꯨꯡꯉꯥꯏꯇꯅ ꯂꯥꯛꯏꯗꯨꯕꯣ, ꯂꯥꯛꯑꯣ ꯏꯃꯥꯅ ꯆꯥꯛ ꯂꯣꯏꯔꯦ, ꯆꯥꯔꯁꯤ ꯂꯥꯛꯑꯣ ꯍꯥꯏ. ꯑꯗꯩ ꯃꯥꯁꯦ ꯈꯨꯝꯗꯦ. ꯑꯗꯩ ꯐꯃꯨꯡꯗ ꯀꯞꯄꯒ ꯆꯪꯈ꯭ꯔꯦ. ꯆꯥꯛ ꯆꯥꯎꯁꯨ ꯌꯥꯗ꯭ꯔꯦ. ꯃꯃꯥꯁꯤꯅ ꯊꯦꯝꯃꯦ. ꯀꯩꯗꯧꯔꯒꯦ ꯏꯆꯥꯕꯣ, ꯀꯅꯥꯅ ꯀꯔꯤ ꯍꯥꯏꯔꯛꯑꯒꯦ, ꯏꯆꯥꯅ ꯀꯞꯄꯤꯗꯨꯕꯨ ꯀꯔꯤꯒꯤꯅꯣꯅꯦ, 이마기 비에마 이마는 쌀벌에 쌀로 실라오네 하이 아들마나 하이래 이마 아이가 시대 쌀 쌀로 가이도 왜 쌀로 되노 가리기 쌀로 되노 하이 이마 이삭 숙자 쌀로 쌀체 이 쌀로야 하이 가리기노 마마서는 좀한 이마 아이 밥을 내다브라 아이 밥을 가이체키게 이마는 밤에암나 이온다 럭네 나빠 레이터베 마차 나빠 야우더비게 마차 하이드나 이온다 마얌지나 야야야야 럭네 산나미나라서 아마 떨어져 이마 아이 농티기 숨 강전반네 아도 ngasi디 칸바야다나 까빠가 이마 아이 라이니네 하이 마서 나빠 레이터베 마차니 낭디 아코이가 티나로이 코이디 낭 티나바 딸리 하이드나 마얌지나 이부 인포피레
ꯑꯩ ꯏꯄꯥ ꯇꯥꯛꯎ ꯏꯃꯥ ꯏꯄꯥ ꯇꯥꯛꯎ ꯏꯄꯥ ꯇꯥꯛꯎꯅ ꯃꯥ ꯁꯨꯝ ꯍꯥꯏꯔꯦ ꯃꯄꯥ ꯇꯥꯛꯎ ꯐꯔꯦ ꯐꯔꯦ ꯏꯕꯦꯝꯃ ꯏꯃꯥ ꯇꯥꯛꯂꯒꯦꯀꯣ ꯏꯆꯥꯅ ꯑꯗꯨꯝ ꯅꯨꯡꯉꯥꯏꯇꯅ ꯂꯩꯔꯕꯗꯤ ꯏꯃꯥ ꯇꯥꯛꯂꯒꯦ ꯑꯗꯨꯅ ꯏꯃꯥ ꯇꯥꯛꯂꯒꯦꯀꯣ ꯍꯥꯏꯔꯦ ꯃꯥꯅ ꯐꯔꯦ ꯉꯁꯤꯗꯤ ꯏꯆꯥꯒꯤ ꯑꯁꯦꯡꯕ ꯅꯄꯥꯗꯣ ꯍꯥꯏꯔꯒꯦ ꯏꯃꯥꯅ ꯅꯄꯥ ꯌꯥꯎꯗꯅ 이마세 레이버니도 노마디 참무 마얌 라이 마얌세 에따 싹다 발라이 라고 마tamdida 사무 엉어우바 마얌기 닝thau니 사무 엉어우세 아두나네 마나 라가 이마기 힌곤 마톤다 마티 파이절람미 파이절람바세다 한감 밤비 아마 호레이 한감 바비제 호보다 마카가데 숨 빠드나 파자그라바 아데디 아이나 노마디 감도 우보다 인통나 하우라니도고 시기 한감제 하이드나 아이나 한감디 해가 아이나 통어가 짜토래 아두디 한감도 짜르부 마탐 dagidi 이마기 가바바티 부그래 이마 다 lep크래 아두데기 아이나 아동 강에 사무 엉어버시기 마티다 허우바 한감제 짜르부데이 시타우기변에나 강버데기 사무 엉어버기 마사 니 낭셰 하이드나 이마나 간바니 아두나 낭원다 아이나 나우리 앙앙 오이리 하이드나 이마나 딱다바니 아두나 하위티 낭시 차우럴레 나마나 매암데기 낭아빠 살락부다 이까이바 하이바도 마차 강아바니나 아이 셴나 딱라게고 숨 짤로 아왕빵나 짤레 하라가 lamhang ama singkhonggi lamhang ama leirongani lamhangduda chamu mayam phundinadana moi mayam gi chakta phamoina leironggadoribani aduda nang chatlo challe haraga nangse sumaina hayu chamu mayam je nang gi manam tabada yo chensalakane ba chensalakpa matamda 오 아이디 사무 엉어보기 마사네 아이디 사무 엉어보기 마사네 아이 바붕디 사무 엉어보 거ዌ 하유고 아두고 따디 뭐 사무진들 로 한도 그러네요 하이드나 마마스나 하이데 낭나 빠다 코로무 바붕 아이 낭기나 자 생바니 하유고 하이드나 마나 하이데 딸레 하레 마이베마 낭나 치다 레이베 ꯅꯨꯡꯉꯥꯏꯇꯕꯅꯤ ꯅꯄꯥꯒꯤ ꯃꯅꯥꯛꯇ ꯃꯇꯝ ꯈꯔ ꯂꯩꯔꯨꯔꯣꯀꯣ ꯍꯥꯏꯗꯅ ꯃꯥꯁꯦ ꯆꯠꯍꯟꯈ꯭ꯔꯦ ꯃꯆꯥꯁꯦ ꯀꯞꯄ ꯆꯠꯈ꯭ꯔꯦ ꯃꯃꯥꯁꯨ ꯀꯞꯄꯒ ꯂꯩꯍꯧꯔꯦ ꯏꯃꯥ ꯏꯕꯦꯝꯃ ꯅꯪ ꯎꯗꯕꯗ ꯏꯃꯥꯕꯨ ꯀꯃꯥꯏꯅ ꯇꯧꯔ ꯂꯩꯍꯧꯒꯗꯒꯦꯅꯦꯅ ꯃꯥꯁꯨ ꯃꯊ꯭ꯋꯥꯏ ꯅꯨꯡꯉꯥꯏꯇꯗꯅ ꯀꯞꯄꯒ ꯂꯩꯍꯧꯔꯦ ꯑꯗꯣ ꯃꯆꯥꯁꯨ ꯀꯞꯅ ꯆꯠꯈ꯭ꯔꯦ ꯀꯔꯤꯒꯤꯅꯣꯗ ꯃꯌꯥꯝꯒꯤ ꯃꯤꯅꯣꯛ ꯃꯩꯁꯥꯗꯨꯒꯤ ꯃꯔꯛꯇ ꯈꯥꯡꯕ ꯉꯝꯗꯗꯅ ꯆꯠꯈꯤꯕꯅꯦꯕ ꯑꯗꯒꯤ ꯃꯥꯁꯤ ꯆꯠꯈ꯭ꯔꯦꯒ ꯑꯗꯨꯗꯒꯤꯗꯤ ꯃꯥꯅ ꯁꯨꯝꯆꯠ ꯃꯃꯥꯗꯨꯅ ꯇꯥꯛꯂꯛꯄ ꯃꯐꯝꯁꯤ ꯌꯧꯅꯕ ꯆꯠꯂꯦ ꯑꯗꯨꯒꯤ ꯃꯇꯝꯗꯨꯗꯗꯤ ꯀꯃꯥꯏꯅ ꯇꯧꯔꯦ ꯁꯥꯃꯨꯁꯦ ꯍꯦꯛꯇ ꯂꯝꯄꯥꯛ ꯑꯃ ꯇꯧꯗꯅ ꯃꯌꯥꯝꯁꯦ ꯑꯗꯨ ꯀꯨꯗ꯭ꯔꯨꯛ ꯇꯧꯗꯅ ꯂꯩꯔꯝꯃꯦꯕ ꯑꯗꯒꯤꯗꯤ ꯁꯥꯃꯨ ꯃꯌꯥꯝꯁꯤꯅ ꯍꯧꯖꯤꯛꯀꯤ ꯂꯩꯁꯥꯕꯤꯁꯦ ꯆꯪꯉꯛꯄꯗꯨꯗꯒꯤꯗꯤ ꯁꯥꯃꯨ ꯃꯌꯥꯝꯁꯤꯅ ꯒꯨꯡ ꯆꯦꯟꯁꯜꯂꯛꯏ ꯑꯗꯩ ꯃꯥꯅ 오 아이디 사무 엉어부이 마짜네 호 아이디 사무 엉어부이 마짜네 닝토기 마짜네 나마 하이브간다 사무신도 로이나 한도커리 로이나 한도키베데이디 마제 가마인 떠오르게 하베다 사무 엉어부제 따리 마나 아이씨 까이노 하이든 만 따라가 사무 엉어부제 정해네 정아가 마짜노 피제 만남 수수 남아가 수수놈은 많아도는 사사사사 나래 아대기 이빠기 비마 낭마도 그럼나 가만히 떠드는 시다는 라이노 하이 아대마나 아이 이마나 달럭바니 마팜지다 이빠이 빙고 라이 하잖아 이빠기 낙다 라이라네나 이 락바니 하이만 하레 두어라디 이빠기 낙다 라이로 자기 윤마마 사르게 캄포 엄마 아시다 낭 레이로
ꯅꯪꯒꯤ ꯆꯥꯅ ꯊꯛꯅꯕ ꯏꯄꯥꯅ ꯂꯣꯏꯅ ꯄꯣꯔꯛꯑꯒꯦꯀꯣ ꯑꯗꯨꯒ ꯅꯪ ꯂꯩꯔꯣ ꯍꯥꯏꯔꯦ ꯏꯄꯥ ꯏꯕꯨꯡꯉꯣ ꯍꯥꯏꯔꯦ ꯈꯣꯡꯅꯥꯡ ꯕꯣꯠꯇꯒꯤ ꯃꯌꯥꯗꯨꯗ ꯇꯧꯔꯒ ꯃꯥꯒꯤ ꯐꯖꯅ ꯁꯥꯃꯨ ꯑꯉꯧꯕꯁꯤꯅ ꯇꯧꯗꯅ ꯁꯥꯕꯤꯔꯦ ꯑꯗꯨꯃꯥꯏꯅ ꯇꯧꯗꯅ ꯑꯉꯥꯡꯒꯤꯁꯦ ꯂꯩꯁꯥꯕꯤ ꯃꯆꯥꯁꯦ ꯂꯩꯍꯜꯂꯦ ꯂꯩꯁꯥꯕꯤ ꯃꯆꯥꯁꯦ ꯂꯩꯍꯟꯕ ꯃꯇꯝꯗ ꯃꯥꯁꯤ ꯆꯠꯊꯣꯛꯎꯔꯒ ꯂꯐꯣꯏ ꯂꯐꯥꯡ ꯑꯗꯒꯤ ꯀꯩ ꯃꯥ ꯆꯥꯅꯕ ꯊꯛꯅꯕ ꯃꯆꯥꯁꯤꯅ ꯆꯥꯅꯕ ꯊꯛꯅꯕꯁꯦ ꯁꯥꯃꯨ ꯉꯧꯕꯁꯤꯅ ꯄꯣꯔꯛꯏ ꯄꯣꯔꯛꯑꯒ ꯃꯥ ꯂꯣꯏꯅ ꯄꯤꯖ ꯄꯤꯊꯛꯇꯅ ꯅꯨꯡꯉꯥꯏꯅ ꯊꯝꯕꯤ ꯑꯗꯩ ꯅꯣꯡꯃꯗꯤ ꯅꯤꯡꯊꯧ ꯑꯃ ꯁꯗꯥꯝꯕ ꯂꯥꯛꯄ ꯑꯗꯒꯤ ꯍꯧꯖꯤꯛꯀꯤ ꯃꯥꯁꯦ ꯂꯥꯛꯄꯁꯤꯗ ꯁꯨꯝ ꯐꯥꯎꯖꯜ ꯁꯨꯝ ꯂꯥꯛꯄ ꯃꯇꯝꯁꯤꯗ ꯍꯧꯖꯤꯛꯀꯤ ꯅꯨꯄꯤ ꯂꯩꯁꯥꯕꯤꯁꯤꯅ ꯈꯥꯡꯕꯣꯛꯁꯤꯡꯁꯤꯗ ꯂꯩꯕꯁꯤ ꯃꯥꯅ ꯊꯦꯡꯅꯔꯨꯔꯦꯕ ꯑꯗꯩ ꯃꯁꯛ ꯃꯇꯧꯅ ꯃꯔꯣꯟ ꯑꯃ ꯐꯖꯕꯅꯦ ꯆꯪꯁꯜꯂꯤ ꯏꯕꯦꯝꯃ ꯅꯪꯁꯦ ꯀꯃꯥꯏꯅ ꯇꯧꯕꯅꯣ ꯀꯝꯗꯧꯕꯅꯣ ꯅꯪꯕꯨ ꯁꯤꯗ ꯂꯩꯔꯤꯁꯦ ꯀꯅꯥꯒ ꯂꯩꯃꯤꯟꯅꯩꯅꯣ ꯀꯃꯥꯏꯅ ꯇꯧꯔꯤꯅꯣꯅ ꯍꯪꯉꯛꯑꯦ ꯍꯪꯉꯛꯄ ꯀꯥꯟꯁꯤꯗ ꯃꯥꯅ ꯍꯥꯏꯔꯦ ꯑꯩꯗꯤ ꯁꯤꯗ ꯂꯩꯔꯤꯁꯦ ꯑꯩ ꯀꯅꯥꯃꯠꯇꯒ ꯂꯩꯕ ꯅꯠꯇꯦ ꯑꯩꯒꯤ ꯏꯄꯥꯗꯤ ꯁꯥꯃꯨ ꯑꯉꯧꯕ ꯀꯧꯏ ꯑꯗꯨꯅ ꯃꯥꯅ ꯑꯌꯥꯛꯄꯣ ꯊꯝꯕꯤ ꯑꯩꯒꯤ ꯆꯥꯅ ꯊꯛꯅꯕ ꯊꯝꯕꯤꯔꯒ ꯑꯩ ꯏꯄꯥꯒꯤ ꯅꯥꯛꯇ ꯂꯩꯕꯅꯤ ꯍꯥꯏꯗꯅ ꯃꯥꯅ ꯍꯧꯖꯤꯛꯀꯤ ꯅꯤꯡꯊꯧ ꯃꯆꯥꯁꯤꯗ ꯐꯖꯅ ꯋꯥꯔꯤ ꯂꯤꯔꯛꯑꯦꯕ ꯑꯗꯩ ꯋꯥꯔꯤꯁꯤ ꯂꯤꯔꯛꯄꯗꯒꯤ ꯐꯔꯦ ꯑꯗꯨꯗꯤ ꯃꯥꯗꯤ ꯅꯪꯒꯤ ꯅꯄꯥ ꯑꯣꯏꯖꯔꯒꯁꯨ ꯁꯥ ꯍꯥꯏꯕꯗꯨ ꯑꯣꯏꯔꯕꯅꯤꯅ ꯅꯪꯒ ꯄꯨꯟꯁꯤꯒ ꯂꯦꯡꯗꯅ ꯂꯩꯃꯤꯟꯅꯕꯗꯤ ꯌꯥꯔꯔꯣꯏ ꯅꯪꯁꯦ ꯑꯩꯒꯤ ꯇꯥꯂꯣꯏ ꯑꯣꯏꯔꯁꯤ ꯑꯩꯒꯤ ꯇꯥꯂꯣꯏ ꯑꯣꯏꯔꯣ ꯑꯗꯨꯅ ꯅꯪꯒ ꯑꯩꯒ ꯂꯩꯃꯤꯟꯅꯔꯁꯤ ꯅꯪꯕꯨ ꯃꯍꯥꯔꯥꯅꯤ ꯍꯥꯞꯀꯦ ꯍꯥꯏꯔꯦꯕ ꯃꯥꯅ ꯑꯗꯒꯤ ꯃꯣꯏꯅꯁꯨ ꯁꯨꯝ ꯋꯥꯔꯤ ꯁꯥꯟꯅ ꯇꯧꯕꯗꯒꯤꯗꯤ ꯃꯥꯒꯤꯁꯨ ꯋꯥꯈꯜꯁꯦ ꯈꯜꯂꯛꯑꯦ ꯃꯄꯥꯁꯤꯗꯤ ꯏꯁꯥꯒꯤ ꯃꯤ ꯅꯠꯇꯕꯅꯤ나 ꯄꯨꯔꯥ ꯂꯩꯃꯤꯟꯅꯕ ꯄꯨꯟꯁꯤꯒꯤ ꯂꯩꯃꯤꯟꯅꯕ ꯌꯥꯕꯗꯤ ꯅꯠꯇꯕꯅꯤꯅ ꯃꯥꯁꯨ ꯋꯥꯈꯜꯁꯦ ꯁꯨꯝ ꯈꯜꯂꯛꯑꯦ ꯈꯜꯂꯛꯄꯗꯒꯤ ꯍꯧꯖꯤꯛꯀꯤ ꯅꯤꯡꯊꯧ ꯃꯆꯥꯁꯤꯅ ꯍꯥꯏꯕꯁꯤ ꯌꯥꯔꯛꯑꯦꯕ ꯃꯥꯅ ꯃꯣꯏꯅꯁꯦ ꯅꯤꯡꯊꯧ ꯃꯆꯥꯁꯦ ꯃꯣꯏꯅꯁꯦ ꯑꯗꯨꯃꯥꯏꯅ ꯇꯧꯗꯅ ꯆꯠꯂꯁꯤ ꯑꯩꯈꯣꯏ ꯑꯅꯤ ꯑꯩꯈꯣꯏ ꯆꯦꯜꯂꯁꯤ ꯍꯥꯏꯔꯦ ꯑꯗꯒꯤ ꯃꯥꯁꯨ ꯈꯟꯊꯔꯛꯑꯦ ꯋꯥꯈꯟꯗꯣ ꯈꯟꯊꯔꯛꯄꯗꯒꯤ ꯑꯗꯨꯃꯥꯏꯅ ꯇꯧꯗꯅ ꯍꯧꯖꯤꯛꯀꯤ ꯅꯤꯡꯊꯧ ꯃꯆꯥꯁꯤꯒ ꯑꯩꯈꯣꯏ ꯑꯅꯤ ꯆꯦꯜꯂꯤ ꯃꯈꯣꯏꯅꯤꯁꯦ ꯆꯦꯜꯂꯦꯕ ꯉꯁꯥꯏꯒꯤ ꯁꯥꯃꯨ ꯑꯉꯧꯕꯁꯤꯗꯤꯕꯀꯣ ꯁꯥꯃꯨꯁꯤꯗꯤ ꯆꯤꯡ ꯀꯥ ꯉꯝꯗꯦꯕ ꯑꯗꯩ ꯃꯈꯣꯏꯅꯤꯁꯤꯅ ꯆꯤꯡꯗ ꯀꯥꯈꯠꯂꯒ ꯆꯤꯡꯗ ꯀꯥꯈꯠꯂꯒ ꯃꯣꯏꯅꯤꯁꯦ ꯆꯦꯜꯂꯦ ꯑꯗꯩ ꯆꯦꯟꯕꯗꯒꯤ ꯁꯥꯃꯨ ꯑꯉꯧꯕꯁꯤꯅ ꯎꯔꯦꯕ ꯃꯆꯥꯅꯨꯄꯤꯁꯦ ꯄꯨꯔꯒ ꯃꯈꯣꯏꯅꯤꯁꯦ ꯆꯤꯡꯊꯛꯂꯣꯝꯗ ꯆꯦꯟꯈꯠꯂꯦ ꯍꯧꯖꯤꯛꯀꯤ ꯃꯆꯥꯅꯨꯄꯤꯁꯦ ꯃꯈꯣꯏꯁꯦ ꯁꯝꯅ ꯆꯦꯟꯈꯠꯂꯦꯕꯀꯣ ꯑꯗꯩ ꯆꯦꯟꯈꯠꯄ ꯀꯥꯟꯁꯤꯗ ꯁꯥꯃꯨ ꯉꯧꯕꯁꯤꯅ ꯃꯆꯥ ꯄꯨꯈ꯭ꯔꯦꯅ ꯃꯥꯅ ꯈꯣꯡꯉꯒ ꯃꯆꯥꯗꯣ ꯀꯧꯔꯒ ꯄꯥꯏ ꯂꯥꯡꯂꯦꯅ ꯀꯧꯔꯒ ꯃꯥꯁꯦ ꯒꯥꯡ ꯆꯦꯟꯈꯠꯄ ꯆꯤꯡꯁꯤꯗ ꯆꯦꯟꯈꯠꯄꯗꯒꯤ ꯃꯥꯗꯤ ꯁꯥꯃꯨꯁꯤꯗꯤ ꯆꯤꯡ ꯀꯥꯕ ꯉꯝꯗꯕꯅꯤꯅ ꯆꯤꯡꯗꯨꯗꯒꯤ ꯊꯔꯣ ꯋꯥꯟꯊꯔꯒ ꯆꯤꯡꯈꯥꯗ ꯂꯣꯈꯥꯗ ꯇꯥꯔ ꯃꯄꯥꯗ ꯁꯤꯈ꯭ꯔꯦ ꯑꯗꯒꯤ ꯃꯥꯒꯗꯤ ꯆꯦꯟꯈ꯭ꯔꯦ ꯃꯔꯩꯕꯥꯛ ꯌꯧꯅ ꯆꯦꯟꯈ꯭ꯔꯦ ꯑꯗꯨꯃꯥꯏꯅ ꯇꯧꯔ ꯃꯍꯥꯔꯥꯅꯤ ꯍꯥꯞꯄꯒ ꯅꯤꯡꯊꯧ ꯑꯣꯏꯅ ꯄꯥꯟꯗꯅ ꯅꯨꯡꯉꯥꯏ ꯌꯥꯏꯐꯅ ꯄꯥꯟꯈ꯭ꯔꯦ